ꯏ ꯊꯛꯄ ꯑꯃ ꯆꯪꯉꯤ꯫ ꯑꯦꯝꯕꯨꯁ ꯇꯧꯔꯦ ꯍꯥꯏꯕꯒꯤꯅꯤ ꯍꯥꯏꯗꯤ ꯊꯋꯥꯏ ꯌꯥꯎꯈ꯭ꯔ ꯄꯣꯠꯅꯤ꯫ ꯁꯤꯡꯅ ꯍꯥꯠꯈ꯭ꯔꯦ ꯍꯥꯏꯁꯤ ꯑꯩꯈꯣꯏꯒꯤ ꯌꯥꯝꯅ ꯅꯨꯡꯉꯥꯏꯇꯕ ꯊꯧꯗꯣꯛ ꯑꯃ ꯑꯗꯨꯝ ꯃꯌꯥꯝꯅ ꯂꯣꯏ ꯈꯪꯅꯔꯤ ꯑꯗꯨꯃꯥꯏꯀꯣ꯫ ꯑꯩꯈꯣꯏ ꯃꯩꯇꯩꯁꯨ ꯀꯟꯗꯦꯝ ꯇꯧꯏ, then ꯇꯥꯡꯈꯨꯜꯁꯨ ꯀꯟꯗꯦꯝ ꯇꯧꯏ, ꯅꯥꯒꯥꯁꯨ ꯇꯧꯏ, then ꯀꯨꯀꯤꯁꯨ ꯑꯗꯨꯝ ꯇꯧꯏ꯫ ꯑꯩꯈꯣꯏꯒꯤ ꯀꯩꯅꯣꯒꯤ ꯈ꯭ꯔꯤꯁꯇꯥꯟꯒꯤ ꯍꯥꯏꯇꯥꯔꯦ, ꯈ꯭ꯔꯤꯁꯇꯥꯟ ꯂꯥꯏꯅꯤꯡ ꯆꯠꯄ ꯀꯥꯡꯕꯨꯒꯤ ꯂꯨꯆꯤꯡꯕ ꯑꯍꯨꯝ ꯑꯦꯝꯕꯨꯁ ꯇꯧꯔꯒ ꯍꯥꯠꯈꯤ꯫ ꯌꯥꯏꯀꯣ? ꯁꯤꯃ ꯑꯦꯝꯕꯨꯁ ꯇꯧꯔꯒ ꯍꯥꯠꯄꯁꯤ ꯃꯣꯏ ꯑꯁꯤꯗꯁꯨ ꯅꯠꯇꯦ, ꯑꯁꯣꯝ ꯅꯥꯀꯟꯗꯁꯨ ꯀꯨꯀꯤꯅ ꯑꯦꯝꯕꯨꯁ ꯇꯧꯔꯒ ꯑꯗꯨꯝ ꯅꯥꯒꯥꯒꯤ ꯃꯤꯆꯝ ꯑꯅꯤ ꯑꯗꯨꯝ ꯍꯥꯠꯈꯤꯕ ꯂꯩꯈ꯭ꯔꯦꯀꯣ꯫ ꯑꯗꯨꯅ ꯑꯦꯝꯕꯨꯁ ꯌꯥꯝ ꯇꯣꯏꯅ ꯇꯣꯏꯅ ꯇꯧꯏ ꯃꯤꯆꯝꯗ꯫ ꯃꯤꯆꯝꯗ ꯇꯣꯏꯅ ꯇꯣꯏꯅ ꯇꯧꯏ, ꯑꯗꯨꯒ then ꯒꯚꯔꯟꯃꯦꯟꯠꯅ ꯃꯗꯨꯗ ꯊꯤꯡꯕ ꯀꯔꯤꯝꯇ ꯉꯝꯗꯦ꯫ ꯁꯤꯁꯨ ꯆꯞ ꯃꯥꯟꯅꯩꯀꯣ, ꯁꯤꯁꯨ ꯑꯦꯝꯕꯨꯁꯅꯤ꯫ ꯑꯗꯨꯒ ꯊꯧꯗꯣꯛꯁꯤ ꯀꯅꯥꯅ ꯇꯧꯕꯅꯣ ꯍꯥꯏꯕ ꯄꯣꯠꯁꯦ, ꯃꯁꯤ ꯈꯪꯗꯅ, ꯁꯨꯡꯈꯪ ꯈꯪꯗꯅ, ꯆꯞ ꯆꯥꯕ ꯄ꯭ꯔꯃꯥꯟ ꯄꯥꯟꯊꯩ, ꯄ꯭ꯔꯃꯥꯟ ꯍꯥꯏꯇꯥꯔꯦꯀꯣ, ꯈꯨꯗꯝ ꯆꯥꯡꯗꯝ, ꯏꯚꯤꯗꯦꯟꯁ ꯃꯌꯥꯝ ꯑꯃ ꯆꯞ ꯆꯥꯅ ꯂꯩꯔꯦ ꯍꯥꯏꯕ ꯀꯥꯟꯗꯨꯗ, ꯀꯩꯅꯣ ꯀꯩꯅꯣ ꯋꯥꯔꯤ ꯁꯥꯟꯅꯕ ꯈꯣꯠꯅꯕ ꯑꯃ ꯇꯧꯒꯗꯕ ꯃꯌꯥꯝ ꯑꯃ ꯇꯧꯒꯗꯕ ꯄꯣꯠꯇꯣ ꯑꯩꯈꯣꯏ ꯁ꯭ꯋꯥꯏꯗ ꯇꯧꯗꯦ, ꯅꯠꯇ꯭ꯔꯥ? ꯚꯥꯞꯅ ꯁꯥꯒꯠꯂꯦ, ꯋꯥꯈꯜꯅ ꯁꯥꯒꯠꯂꯀꯥꯟꯗ ꯑꯗꯨꯅ ꯑꯣꯏꯔꯝꯒꯅꯤ, ꯑꯗꯨꯅ ꯑꯣꯏꯔꯝꯒꯅꯤꯅ ꯉꯁꯥꯏꯒꯤ ꯀꯨꯀꯤ ꯈꯨꯠꯂꯥꯏ ꯄꯥꯏꯕ ꯈꯔꯅ ꯅꯥꯒꯥꯕꯨ ꯃꯤꯒꯤ ꯂꯝꯗ ꯂꯥꯛꯈ꯭ꯔꯦ, ꯃꯤ ꯃꯣꯏꯗꯤ ꯈꯪꯖ ꯄꯣꯟꯇꯦ, ꯅꯠꯇ꯭ꯔꯥ? ꯃꯥꯗꯤ ꯃꯣꯏꯗꯤ ꯀꯥꯡꯕꯨꯗꯨꯗꯤ ꯂꯨꯍꯣꯡꯕ ꯑꯃ ꯆꯠꯆꯔꯨꯕꯅꯤ꯫ ꯂꯨꯍꯣꯡꯕ ꯆꯠꯆꯔꯨꯕꯒꯤ ꯍꯜꯂꯛꯄꯗꯨꯕꯨ ꯋꯥꯏꯐꯩ ꯈꯨꯜꯒꯤ ꯃꯄꯥꯗꯨꯗ ꯊꯠꯂꯒ ꯄꯨꯂꯞ ꯐꯥꯖꯤꯜꯂꯒ ꯒꯥꯔꯤꯒ ꯀꯣꯟꯅꯅ ꯍꯥꯏꯖꯦꯛ ꯇꯧꯔꯒ ꯄꯨꯕꯅꯦꯕ, ꯅꯠꯇ꯭ꯔꯣ? ꯁꯤꯅꯤ ꯇꯧꯔꯤꯁꯤ꯫ Then ꯑꯃꯅ ꯀꯃꯥꯏꯅ ꯇꯧꯕ? ꯃꯣꯏ ꯐꯥꯈ꯭ꯔꯦ ꯍꯥꯏꯔꯒꯗꯤ ꯍꯥꯠꯈ꯭ꯔꯅꯤ ꯁꯤ, ꯅꯠꯇ꯭ꯔꯒꯅ ꯍꯥꯠꯈꯤꯕ ꯌꯥꯏ ꯍꯥꯏꯕꯁꯤ ꯑꯗꯨꯝ ꯆꯤꯡꯅꯅꯤꯡꯉꯥꯏ ꯑꯣꯏꯕꯅꯤꯅ, ꯍꯥꯠꯇꯅꯕꯒꯤꯗꯃꯛꯇꯅꯦꯅ ꯂꯧꯏ ꯑꯩꯈꯣꯏꯅ꯫ ꯁꯣꯝ ꯅꯥꯀꯟꯗ ꯅꯥꯒꯥꯒꯤ ꯀꯥꯡꯕꯨ ꯑꯃꯅꯁꯨ, ꯃꯣꯏ ꯚꯤꯂꯦꯖ ꯚꯣꯂꯨꯟꯇꯤꯌꯔꯁꯤꯡ ꯑꯗꯨꯅꯁꯨ ꯁꯣꯝ ꯅꯥꯀꯟꯗ ꯀꯩꯗꯧꯔꯦ, ꯇꯐꯧ ꯀꯨꯀꯤ ꯑꯗꯨꯋꯥꯏꯗꯒꯤꯅꯦꯅ ꯍꯥꯏ, ꯃꯣꯏ ꯃꯌꯥꯝ ꯑꯃ ꯐꯥꯏ꯫ ꯍꯧꯖꯤꯛ ꯐꯥꯔꯀꯥꯟꯗ ꯑꯁꯣꯜ ꯑꯅꯥ, then ꯑꯗꯒꯤꯗꯤ ꯅꯨꯄꯤ ꯑꯉꯥꯡ ꯑꯩꯈꯣꯏꯒꯤ ꯊꯥꯗꯣꯛꯅꯩ꯫ ꯊꯥꯗꯣꯛꯅꯩꯀꯣ, ꯃꯌꯥꯝ ꯈꯪꯉꯤ ꯄꯨꯝꯅꯃꯛ꯫ ꯑꯍꯥꯟꯕ ꯊꯥꯗꯣꯛꯄꯁꯤ ꯀꯅꯥꯅ ꯍꯧꯒꯦ ꯍꯥꯏꯔꯒ ꯅꯥꯒꯥꯅ ꯍꯥꯟꯅ ꯊꯥꯗꯣꯛꯏ꯫ ꯅꯨꯄꯤ ꯃꯆꯥ ꯑꯃꯒ ꯅꯨꯄꯥ ꯑꯃꯒ ꯊꯥꯗꯣꯛꯏ꯫ ꯁꯤꯃ ꯊꯥꯗꯣꯛꯏꯀꯣ꯫ ꯅꯨꯄꯥ ꯊꯥꯗꯣꯛꯏꯗꯨ ꯀꯩꯒꯤꯅꯣ? ꯑꯩꯈꯣꯏꯅ ꯁꯨꯝ ꯄꯥꯎ ꯇꯥꯕꯒꯤ ꯋꯥꯅꯤ, ꯁꯕꯖꯦꯛ ꯇꯨ ꯀꯔꯦꯛꯁꯟ, ꯑꯩ ꯒꯚꯔꯟꯃꯦꯟꯠꯀꯤ ꯋꯥ ꯅꯠꯇꯦ, ꯑꯃꯒꯤ ꯋꯥ ꯅꯠꯇꯕꯗ ꯑꯩꯅ ꯇꯥꯕꯗ ꯑꯩꯈꯣꯏꯒꯤ ꯈꯤꯇꯪ ꯃꯥꯁꯦ ꯃꯁꯥ ꯈꯔ ꯁꯣꯟ ꯃꯥꯟꯅꯩ ꯀꯣ, ꯑꯗꯨꯒ then ꯃꯌꯥꯏ ꯀꯥꯕ ꯆꯤꯟꯖꯥꯛꯁꯨ ꯈꯔ ꯆꯥ ꯃꯥꯟꯅꯩ, ꯑꯗꯨꯅ ꯀꯩꯅꯣ ꯐꯠꯇ ꯍꯥꯎꯗꯤ ꯑꯩꯈꯣꯏ ꯁꯤ ꯅꯨꯡꯕ ꯅꯥꯕ ꯊꯣꯛꯂꯒ ꯈꯨꯗꯣꯡ ꯆꯥꯗꯕ ꯊꯣꯛꯑꯒꯗꯤ ꯋꯥꯁꯤ ꯊꯣꯛꯅꯅꯤꯅ ꯈꯜꯂꯒ ꯃꯥꯁꯨ ꯊꯥꯗꯣꯔꯛꯄꯅꯦꯕ꯫ ꯁꯤꯅ ꯇꯥꯛꯄꯗꯤ ꯅꯥꯒꯥꯁꯤꯡꯗꯨꯅ ꯐꯥꯔꯤꯕ ꯀꯨꯀꯤꯁꯤꯡꯗꯣ ꯃꯗꯨ ꯍꯥꯠꯂꯒꯦꯅ ꯐꯥꯕꯗꯤ ꯅꯠꯇꯦ꯫ ꯅꯥꯈꯩ ꯌꯥꯝ ꯁꯦꯡꯉꯤꯀꯣ꯫ ꯉꯁꯥꯏ ꯃꯣꯏꯗ ꯃꯤꯅꯨꯡꯁꯤ ꯑꯃꯗꯤ ꯌꯥꯎꯔꯤꯑꯕ꯫ ꯉꯁꯥꯏ ꯅꯨꯄꯤꯗꯨꯁꯨ ꯑꯉꯥꯡꯗꯨꯁꯨ ꯃꯣꯏ ꯑꯗꯨꯝ ꯊꯥꯗꯣꯛꯑꯦꯕꯀꯣ꯫ ꯑꯗꯒꯤ then ꯑꯇꯣꯞꯄ ꯑꯃ ꯁꯣꯝ ꯅꯥꯀꯟꯗ ꯀꯨꯀꯤꯁꯤꯡꯅꯁꯨ ꯀꯩꯗꯧꯔꯦ, ꯅꯨꯃꯤꯠꯇꯨꯗ ꯃꯣꯏꯅ ꯆꯞ ꯃꯥꯟꯅꯅ ꯍꯥꯏꯇꯥꯔꯦ, ꯑꯩꯈꯣꯏꯒꯤ ꯑꯉꯥꯡ ꯌꯥꯎꯕ, ꯑꯗꯒꯤ then ꯅꯨꯄꯤ ꯃꯌꯥꯝ ꯑꯃ, ꯃꯣꯏ 12 ꯑꯣꯏꯔ ꯃꯥꯜꯂꯦ ꯈꯜꯂꯦ ꯑꯩꯅ ꯈꯟꯕꯗ, ꯊꯥꯗꯣꯛꯑꯦ꯫ ꯊꯥꯗꯣꯛꯑꯦꯀꯣ꯫ ꯄꯨꯟꯅ ꯊꯥꯗꯣꯛꯈ꯭ꯔꯦ꯫ ꯅꯥꯀꯜ ꯑꯅꯤꯃꯛꯀꯤ ꯃꯤ ꯃꯁꯤꯡ ꯆꯞ ꯃꯥꯟꯅꯅ ꯑꯩ ꯊꯥꯗꯣꯛꯈ꯭ꯔꯦꯅ ꯑꯩ ꯂꯧꯏ, ꯑꯩꯅ ꯈꯟꯖꯕꯗꯀꯣ, ꯂꯧꯏ꯫ ꯍꯧꯖꯤꯛ ꯃꯣꯏꯅ ꯀ꯭ꯂꯦꯝ ꯇꯧꯅꯔꯛꯏ, ꯀꯨꯀꯤꯅ ꯀꯌꯥ ꯀ꯭ꯂꯦꯝ ꯇꯧꯔꯛꯏ, ꯅꯥꯒꯥꯅ ꯀꯌꯥ ꯀ꯭ꯂꯦꯝ ꯇꯧꯔꯛꯏ꯫ ꯍꯧꯖꯤꯛ ꯅꯥꯒꯥꯅ ꯍꯥꯏꯔꯤꯁꯤ, ꯅꯥꯒꯥꯒꯤ ꯃꯤꯆꯝ ꯇꯔꯨꯛ, ꯅꯨꯄꯥ ꯇꯔꯨꯛꯁꯦ ꯃꯣꯏꯅ ꯐꯥꯔꯒ ꯊꯝꯈꯤ, ꯐꯥꯈꯤ꯫ ꯃꯤ ꯃꯃꯤꯡ ꯐꯣꯡꯉꯦ, ꯐꯣꯇꯣ ꯐꯣꯡꯉꯦ ꯂꯣꯏꯅꯃꯛ ꯀꯣ꯫ Then ꯀꯨꯀꯤꯅ ꯑꯃꯨꯛ ꯍꯥꯏꯔꯤꯅ, ꯃꯣꯏꯒꯤ ꯃꯤ ꯀꯌꯥꯅꯣ ꯐꯥꯔꯤꯁꯦ, 14 ꯐꯥꯖꯤꯜꯂꯒ ꯅꯥꯒꯥꯁꯤꯡꯅ ꯊꯝꯈ꯭ꯔꯦ ꯁꯤꯅꯦꯕꯀꯣ꯫ ꯑꯗꯨꯅ ꯊꯝꯈꯤꯕ ꯃꯌꯥꯝꯗꯣ ꯐꯖꯅ ꯋꯥꯔꯤ ꯁꯥꯟꯅꯔꯒ ꯄꯥꯎ ꯐꯥꯎꯅꯕ ꯌꯥꯏꯗꯅ꯫ ꯏꯟꯇꯔꯅꯦꯠ ꯊꯤꯡꯕꯁꯨ ꯅꯠꯇꯦ, ꯇꯦꯂꯤꯐꯣꯟ ꯊꯤꯡꯕꯁꯨ ꯅꯠꯇꯦ꯫ ꯍꯥꯟꯅꯗꯧꯁꯨ ꯄꯥꯎ ꯐꯥꯎꯅꯕ ꯀꯥꯡꯕꯨꯅꯤ ꯃꯣꯏ, ꯅꯠꯇ꯭ꯔꯣ? ꯐꯥꯎꯅꯔꯤꯕ ꯀꯥꯡꯕꯨꯗꯨꯅ, "ꯑꯩꯈꯣꯏꯗ ꯂꯩꯔꯤꯕ ꯀꯥꯡꯕꯨꯁꯦ ꯊꯥꯗꯣꯛꯅꯁꯤ" ꯍꯥꯏꯅ ꯍꯥꯏꯅꯕ ꯌꯥꯏ꯫ ꯑꯗꯣ ꯍꯧꯖꯤꯛ ꯐꯥꯎꯕ ꯊꯥꯗꯣꯛꯅꯕꯒꯤ ꯋꯥ ꯑꯃ, ꯃꯤꯟꯁ ꯀꯩꯅꯣꯅ, ꯀꯨꯀꯤꯁꯤꯡꯅ ꯐꯥꯈ꯭ꯔꯤꯕ ꯀꯥꯡꯕꯨꯗꯣ ꯑꯗꯨ ꯊꯥꯗꯣꯛꯄꯒꯤ ꯋꯥꯁꯤꯃ ꯁꯨꯡꯍꯥꯏ ꯍꯥꯏꯗꯦ꯫ ꯅꯥꯒꯥꯅ ꯐꯥꯈꯤꯕꯗꯨ ꯊꯥꯗꯣꯛꯑꯣ ꯍꯥꯏ, ꯃꯣꯏꯒꯤ ꯋꯥꯅ ꯄꯟꯗꯦ, ꯅꯠꯇ꯭ꯔꯥ? ꯁꯤꯃ꯫ Then ꯑꯩꯈꯣꯏꯅ ꯄꯥꯎ ꯂꯧꯕ ꯃꯇꯝꯗ ꯉꯁꯥꯏꯒꯤ ꯀꯨꯀꯤꯁꯤꯡꯅ ꯐꯥꯈꯤꯕꯗ ꯌꯥꯎꯕ ꯅꯨꯄꯤ ꯑꯃꯅ ꯍꯥꯏꯇꯥꯔꯦ, ꯐꯥꯔꯨꯔꯒꯅꯤꯀꯣ, ꯃꯣꯏ ꯐꯥꯔꯨꯔꯦ, ꯊꯥꯗꯣꯔꯦ, ꯊꯥꯗꯣꯔ ꯃꯇꯨꯡꯗ ꯑꯩꯈꯣꯏꯅ ꯄꯥꯎꯃꯤꯁꯤꯡꯅ ꯍꯪꯕ ꯋꯥꯍꯪꯗ ꯃꯣꯏꯁꯤ ꯈꯨꯄꯥꯛꯅ ꯁꯦꯠꯐꯥꯎ ꯊꯥꯗꯦ, ꯃꯃꯥꯏ ꯈꯨꯝꯃꯤ, ꯅꯠꯇ꯭ꯔꯥ? ꯑꯗꯨꯒ ꯌꯥꯝꯅ ꯂꯥꯞꯄ ꯃꯐꯝ ꯑꯃꯗ ꯆꯤꯡ ꯃꯊꯛꯇ ꯄꯨꯔꯒ ꯑꯁꯨꯝ ꯑꯁꯨꯝ ꯆꯠꯂꯤ ꯍꯥꯏ꯫ ꯑꯗ ꯃꯣꯏꯅ ꯆꯠꯄꯁꯤꯗ ꯅꯣꯡꯃꯩ ꯃꯈꯣꯜ ꯈꯔ ꯇꯥꯕ ꯐꯪꯈꯤ꯫ ꯁꯨꯃꯥꯏꯅ ꯍꯥꯏꯀꯣ꯫ ꯑꯗꯨꯅ ꯃꯣꯏꯁꯤ ꯍꯤꯡꯉꯝꯒꯗ꯭ꯔꯥ ꯁꯤꯔꯝꯒꯗ꯭ꯔꯥ ꯍꯥꯏꯕ ꯈꯪꯗꯦ ꯍꯥꯏꯕ ꯄꯣꯠ ꯑꯃ ꯍꯥꯏꯕꯅꯤꯅ, ꯍꯧꯖꯤꯛꯀꯤ ꯂꯥꯛꯏꯕ ꯄꯣꯠꯁꯤꯗꯗꯤ ꯅꯥꯒꯥꯒꯤ ꯃꯣꯏꯒꯤ ꯀꯩꯅꯣꯁꯦ, ꯇꯔꯨꯛꯁꯦ, ꯃꯁꯤꯒꯤꯁꯤ ꯑꯩ ꯍꯥꯠꯈ꯭ꯔꯕ꯭ꯔꯥ ꯍꯥꯏꯕꯒꯤ ꯆꯤꯡꯅꯕ ꯑꯃ ꯂꯥꯛꯏ꯫ ꯍꯥꯠꯈ꯭ꯔꯒꯗꯤ ꯑꯌꯥꯝꯕ ꯃꯇꯝꯗ ꯃꯣꯏꯗꯤ ꯃꯁꯛꯁꯦ ꯑꯗꯨꯝ ꯎꯍꯟꯅꯗꯦ, ꯑꯗꯨꯝ ꯈꯨꯝꯖꯤꯜꯂꯤ꯫ ꯃꯁꯤ ꯃꯣꯏ ꯀꯜꯆꯔ ꯑꯣꯏꯅ ꯇꯧꯈ꯭ꯔꯕꯅꯤꯀꯣ, ꯍꯩꯔꯕꯅꯤꯀꯣ꯫ ꯁꯤ ꯂꯥꯛꯏ꯫ ꯁꯤ ꯂꯥꯛꯀꯥꯟꯗ ꯃꯅꯤꯄꯨꯔ ꯒꯚꯔꯟꯃꯦꯟꯠꯀꯤ ꯋꯥ ꯑꯃ ꯂꯥꯛꯑꯦ꯫ ꯃꯤ ꯐꯥꯈ꯭ꯔꯦ, ꯅꯠꯇ꯭ꯔꯥ? ꯑꯦꯝꯕꯨꯁ ꯇꯧꯔ ꯃꯤ ꯍꯥꯠꯂꯦ꯫ Then ꯑꯗꯒꯤ ꯃꯇꯨꯡ ꯇꯥꯔꯛꯄꯗ ꯃꯤ ꯐꯥꯔꯦ꯫ ꯃꯤ ꯐꯥꯔꯦꯀꯣ꯫ ꯑꯗꯒꯤꯗꯤ then ꯅꯥꯒꯥꯁꯨ ꯐꯥꯔꯦ, ꯀꯨꯀꯤꯁꯨ ꯐꯥꯔꯦ, ꯐꯥꯅꯔꯦ꯫ ꯐꯥꯔꯤꯕ ꯃꯌꯥꯝꯁꯦ ꯔꯦꯁꯀ꯭ꯌꯨ ꯇꯧꯅꯅꯕ ꯀꯔꯤ ꯀꯔꯤ ꯊꯕꯛ ꯇꯧꯒꯦ? ꯖꯁ ꯉꯁꯥꯏ ꯔꯦꯁꯀ꯭ꯌꯨꯁꯤ ꯑꯩꯈꯣꯏꯒꯤ ꯇꯦꯕꯜ ꯃꯦꯅꯔꯗ, ꯅꯠꯇ꯭ꯔꯥ? ꯋꯥꯔꯤ ꯐꯖꯅ ꯁꯥꯟꯅꯔꯒ, ꯑꯃꯅ ꯀꯃꯥꯏꯅ ꯇꯧꯕ, ꯍꯣꯝ ꯀꯩꯅꯣꯒꯤ, ꯑꯩꯈꯣꯏꯒꯤ ꯀꯩꯅꯣꯒꯤ ꯗꯤꯄꯨꯇꯤ CM ꯑꯅꯤ ꯂꯩ, ꯑꯅꯤꯒꯤ ꯈꯨꯠꯊꯥꯡꯗ ꯋꯥꯔꯤ ꯁꯥꯟꯅꯍꯜꯂꯒ ꯊꯥꯗꯣꯛꯄ ꯌꯥꯅꯦꯅ ꯃꯣꯏꯅ ꯁꯨꯝ ꯈꯜꯂꯒ ꯁꯨꯝ ꯇꯧꯔꯒꯗꯤ ꯃꯗꯨ ꯂꯥꯜꯂꯦꯕ꯫ ꯃꯔꯝꯗꯤ ꯀꯔꯤꯅꯣ ꯍꯥꯏꯔꯀꯥꯟꯗ, ꯃꯤ ꯑꯍꯨꯝ ꯍꯥꯠꯂꯦ, ꯑꯦꯝꯕꯨꯁ ꯇꯧꯔꯒ, ꯆꯔꯆꯀꯤ ꯂꯨꯆꯤꯡꯕꯁꯤꯡꯅꯤ, ꯑꯗꯨ ꯍꯥꯠꯂꯦ ꯍꯥꯏꯅ ꯍꯥꯏꯔꯒ ꯐꯥꯈ꯭ꯔꯕ ꯅꯨꯄꯥꯁꯤꯡꯗꯣ, ꯑꯗꯨꯗ ꯍꯤꯡꯕꯒꯤ ꯈꯨꯗꯣꯡꯆꯥꯕ ꯆꯥꯡꯁꯦ ꯌꯥꯝ ꯅꯦꯝꯃꯦꯕꯀꯣ꯫ ꯑꯩ ꯍꯤꯡꯉꯝꯒꯅꯦꯕ ꯁꯨꯡꯊꯥ ꯍꯦꯛ ꯊꯥꯖꯗꯦ ꯍꯧꯖꯤꯛ ꯐꯥꯎꯕ ꯀꯣ, ꯊꯥꯖꯗꯦ꯫ ꯑꯗꯨꯅ ꯃꯁꯤ ꯄꯣꯠꯁꯦ ꯑꯩ ꯒꯚꯔꯟꯃꯦꯟꯇ ꯂꯩꯕ꯭ꯔꯥ? ꯑꯩꯅ ꯆꯤꯡꯅꯖꯕꯒꯤ ꯋꯥꯅꯤꯀꯣ꯫ ꯑꯩꯅ ꯍꯪꯉꯤꯁꯤ ꯒꯚꯔꯟꯃꯦꯟꯇꯅꯤ꯫ ꯒꯚꯔꯟꯃꯦꯟ, ꯅꯈꯣꯏꯁꯨ ꯃꯤ ꯇꯔꯨꯛꯇꯨ ꯑꯩꯈꯣꯏꯒꯤ ꯀꯩꯅꯣꯁꯤꯡꯅ, ꯀꯨꯀꯤꯁꯤꯡꯅ ꯍꯥꯠꯈ꯭ꯔꯦ ꯍꯥꯏꯁꯤ ꯑꯩ ꯅꯣꯏꯅ ꯂꯧꯕ꯭ꯔꯥ ꯍꯥꯏꯅ ꯈꯜꯂꯤ꯫ ꯈꯨꯗꯝꯗꯤ ꯀꯩꯅꯣ ꯍꯥꯏꯔꯀꯥꯟꯗ, ꯃꯤ ꯐꯥꯔꯦ, ꯄꯨꯈ꯭ꯔꯦ, ꯅꯠꯇ꯭ꯔꯥ? ꯔꯦꯁꯀ꯭ꯌꯨ ꯇꯧꯅꯕ ꯃꯦꯀꯥꯅꯤꯖꯝ ꯃꯌꯥꯝ ꯑꯃ ꯏꯟꯗꯤꯌꯥꯒꯤꯗ ꯂꯩ꯫ ꯃꯤ ꯐꯥꯕ, ꯍꯥꯏꯖꯦꯛ ꯇꯧꯕꯅꯤ, ꯅꯠꯇ꯭ꯔꯥ? ꯐꯥꯔ ꯄꯨꯔꯤꯕ ꯀꯥꯡꯕꯨꯁꯤꯡꯁꯦ ꯀꯩꯗꯧ ꯂꯩ? ꯑꯩꯈꯣꯏ ꯕ꯭ꯂꯦꯛ ꯀꯦꯠ ꯀꯃꯥꯟꯗꯣ ꯃꯌꯥꯝ ꯂꯩꯗꯥꯏ ꯑꯩꯈꯣꯏ ꯁꯤꯗ꯫ ꯏꯟꯗꯤꯌꯥꯗ ꯐꯥꯎꯔꯤꯕ ꯅꯠꯇ꯭ꯔꯣ? ꯑꯗꯒꯤꯗꯤ NSG ꯃꯌꯥꯝ ꯑꯃ ꯂꯩ ꯅꯠꯇ꯭ꯔꯣ? ꯍꯦꯂꯤꯀꯣꯞꯇꯔꯗꯒꯤ ꯇꯥꯔꯛꯑꯒ ꯁꯥ ꯊꯥꯗꯔꯒ ꯑꯗꯨꯝ ꯀꯟꯅꯕꯒꯤ ꯃꯦꯀꯥꯅꯤꯖꯝ ꯃꯌꯥꯝ ꯑꯃ ꯂꯩ꯫ ꯁ꯭ꯋꯥꯏꯗ ꯑꯥꯔꯃꯤ ꯃꯌꯥꯝ ꯂꯩ꯫ ꯍꯦꯛꯇ ꯒꯥꯔꯤ ꯇꯧꯔ ꯆꯪꯕꯗꯤ ꯌꯥꯔꯣꯏꯗꯅ ꯍꯧꯖꯤꯛꯇꯤ꯫ ꯂꯩꯔꯤꯕ ꯖꯒꯥꯁꯤ ꯀꯔꯥꯏ ꯑꯣꯏꯗꯣꯏꯅꯣ, ꯃꯐꯝ ꯀꯔꯥꯏ ꯑꯣꯏꯗꯣꯏꯅꯣ ꯊꯤꯗꯣꯛꯑꯒ ꯃꯗꯨꯗ ꯐꯣꯔꯁ ꯊꯥꯗꯔꯒ ꯇꯧꯒꯗꯕ ꯄꯣꯠꯇꯣ ꯇꯧꯗ꯭ꯔꯒꯗꯤ ꯃꯤꯁꯤꯡꯗꯣ ꯁꯤꯈ꯭ꯔꯦ ꯍꯥꯏꯕ ꯇꯥꯛꯄ ꯅꯠꯇ꯭ꯔꯣ? ꯑꯣꯀꯦ꯫ ꯅꯠꯇ꯭ꯔꯣ? ꯁꯤꯃ ꯇꯧꯗ꯭ꯔꯦ, ꯇꯧꯗ꯭ꯔꯕꯅꯤꯅ ꯁꯤꯈ꯭ꯔꯦ ꯍꯥꯏꯕ ꯇꯥꯏ꯫ ꯑꯗꯨꯅ ꯃꯣꯏ ꯇꯔꯨꯛꯁꯤꯕꯨ ꯁꯤꯔꯕ, ꯁꯣꯝ ꯅꯥꯀꯟꯗ ꯂꯩꯔꯤꯕ ꯀꯥꯡꯕꯨꯗꯨꯁꯨ ꯑꯩ ꯍꯤꯡꯅ ꯍꯜꯂꯛꯀꯅꯤꯁꯦ ꯊꯥꯖꯗꯦ꯫ ꯑꯣꯀꯦ꯫ ꯑꯩꯅ ꯊꯥꯖꯗꯕꯒꯤ ꯋꯥꯅꯤꯀꯣ ꯁꯦ꯫ ꯑꯗꯣ ꯑꯗꯨꯅ ꯁꯤꯒꯤ ꯐꯤꯕꯝꯁꯤ ꯂꯥꯛꯇꯥꯔꯀꯥꯟꯗ ꯃꯅꯤꯄꯨꯔ ꯒꯚꯔꯟꯃꯦꯟꯅ ꯋꯥꯐꯝ ꯑꯃꯗꯤ ꯍꯥꯏꯅꯤꯡꯉꯤ꯫ ꯀꯩꯅꯣ? ꯃꯤ ꯇꯔꯨꯛꯇꯣ ꯁꯤꯗ꯭ꯔꯤ, ꯍꯤꯡꯉꯤ, ꯅꯠꯇ꯭ꯔꯥ? ꯑꯩꯈꯣꯏ ꯄꯥꯎ ꯐꯪꯉꯦ, ꯑꯩꯈꯣꯏ ꯋꯥꯔꯤ ꯁꯥꯟꯅꯔꯦ, ꯍꯤꯡꯉꯤ ꯀꯣ꯫ ꯅꯥꯒꯥꯒꯤꯁꯨ ꯍꯤꯡꯉꯤ꯫ ꯑꯅꯤꯃꯛꯁꯦ ꯊꯥꯗꯣꯛꯍꯟꯅꯕ ꯀꯔꯤ ꯀꯔꯤꯅꯣ ꯋꯥꯔꯤ ꯑꯃ ꯁꯥꯟꯅꯔꯤ ꯍꯥꯏꯔꯒꯗꯤ ꯑꯩꯈꯣꯏꯁꯨ ꯇꯨꯃꯤꯟꯅ ꯂꯩꯇꯥꯔꯒ ꯂꯩꯕ ꯌꯥꯏ, ꯅꯠꯇ꯭ꯔꯥ? ꯍꯧꯖꯤꯛꯇꯤ ꯀꯩꯗꯧꯔꯦ? ꯒꯚꯔꯟꯃꯦꯟꯁꯨ ꯀꯔꯤꯝ ꯍꯥꯏꯗ꯭ꯔꯦ꯫ Then civil society organisation ꯃꯌꯥꯝꯁꯨ ꯅꯥꯒꯥꯒꯤ ꯃꯤ ꯀꯥꯡꯕꯨꯅꯁꯨ ꯇꯥꯗ꯭ꯔꯦ꯫ ꯑꯁꯣꯝ ꯅꯥꯀꯟꯗ ꯀꯨꯀꯤꯁꯤꯡꯅ ꯐꯥꯔꯤꯁꯤꯡꯗꯣ ꯍꯥꯠꯈ꯭ꯔꯕ ꯍꯥꯠꯇꯕ ꯍꯥꯏꯁꯦ ꯃꯣꯏꯁꯨ ꯈꯪꯉꯝꯗ꯭ꯔꯒꯗꯤ ꯑꯗꯨꯝ ꯑꯩꯈꯣꯏꯗ ꯆꯤꯡꯅꯕ, ꯅꯨꯡꯉꯥꯏꯇꯕ ꯃꯌꯥꯝ ꯑꯃ ꯂꯥꯛꯑꯕꯅꯤꯅ ꯍꯧꯖꯤꯛꯇꯤ ꯅꯥꯒꯥꯒ ꯀꯨꯀꯤꯒꯤ ꯃꯔꯛꯇ ꯑꯩꯈꯣꯏꯒꯤ ꯑꯆꯧꯕ ꯂꯥꯟꯖꯥꯎ ꯑꯃ ꯍꯧꯖꯤꯛꯁꯤ ꯊꯣꯛꯑꯒ ꯂꯩꯔꯦ ꯍꯥꯏꯕ ꯌꯥꯏ꯫ ꯃꯁꯤ ꯒꯚꯔꯟꯃꯦꯟꯅ ꯀꯃꯥꯏꯅ ꯑꯃꯨꯛ ꯇꯧꯔꯦ? ꯋꯥꯔꯤꯅꯤꯀꯣ ꯑꯩ ꯍꯥꯏꯖꯔꯤꯁꯦ꯫ ꯉꯁꯥꯏꯒꯤ ꯆꯨꯔꯆꯥꯟꯄꯨꯔ ꯃꯦꯗꯤꯀꯦꯜ ꯀꯣꯂꯦꯖꯗ ꯌꯥꯎꯔꯝꯕ ꯅꯥꯒꯥ, ꯂꯥꯏꯔꯤꯛ ꯗꯥꯛꯇꯔ ꯇꯝꯃꯝꯕ ꯅꯥꯒꯥ ꯃꯌꯥꯝꯗꯣ ꯂꯧꯊꯣꯛꯈ꯭ꯔꯦ꯫ ꯑꯩꯈꯣꯏ ꯏꯝꯐꯥꯜꯗ ꯇꯧꯔꯨꯕ ꯆꯞ ꯃꯥꯟꯅꯩꯀꯣ ꯁ꯭ꯋꯥꯏꯗ꯫ ꯑꯁꯥꯅ ꯐꯖꯅ ꯂꯧꯊꯣꯛꯄꯤꯈ꯭ꯔꯦ꯫ ꯑꯗꯨꯒ ꯃꯥꯏ ꯃꯥꯏ ꯁꯥꯐꯒꯗꯕ ꯃꯐꯝꯗ ꯊꯩꯗꯣꯛꯈ꯭ꯔꯦ꯫ ꯁꯨꯃꯥꯏꯅ ꯇꯧꯗꯅ ꯁꯦꯅꯥꯄꯇꯤꯔꯣꯝꯗ ꯂꯩꯔꯝꯕ ꯀꯨꯀꯤ ꯃꯌꯥꯝꯁꯨ ꯍꯣꯟꯗꯣꯛꯄꯤꯈ꯭ꯔꯦ꯫ ꯑꯗꯨꯒ ꯃꯣꯏ ꯁꯥꯐꯒꯗꯕ ꯃꯐꯝꯗ ꯂꯩꯈ꯭ꯔꯦ꯫ ꯍꯧꯖꯤꯛ ꯃꯅꯤꯄꯨꯔꯁꯦ ꯀꯃꯥꯏꯅ ꯇꯧꯔꯦ? ꯅꯥꯀꯜ ꯑꯍꯨꯝ ꯊꯣꯛꯑꯦ, ꯃꯩꯇꯩ ꯍꯥꯏꯕ ꯑꯃ, ꯀꯨꯀꯤ ꯍꯥꯏꯕ ꯑꯃ, ꯅꯥꯒꯥ ꯍꯥꯏꯕ ꯑꯃ꯫ ꯆꯨꯝꯃꯤꯀꯣ? ꯑꯍꯨꯝꯁꯤ ꯎꯅꯕ ꯌꯥꯕ ꯂꯝꯕꯤꯁꯦ ꯂꯣꯏ ꯊꯠꯂꯦ ꯍꯧꯖꯤꯛ, ꯅꯠꯇ꯭ꯔꯥ? ꯅꯥꯒꯥꯁꯤꯡꯅ ꯀꯥꯡꯄꯣꯛꯄꯤ ꯗꯤꯁꯇ꯭ꯔꯤꯛꯇ ꯆꯪꯗꯅꯕ ꯆꯦ ꯊꯣꯛꯈ꯭ꯔꯦ꯫ NPOꯅ꯫ NPOꯅ ꯆꯦ ꯊꯣꯛꯑꯦꯀꯣ, ꯆꯪꯉꯅꯨ ꯍꯥꯏꯅ ꯊꯣꯛꯈ꯭ꯔꯦꯀꯣ꯫ ꯆꯞ ꯃꯥꯟꯅꯕ ꯃꯑꯣꯡ ꯑꯃꯗ ꯉꯁꯥꯏ ꯀꯨꯀꯤꯁꯤꯡꯁꯨ ꯅꯥꯒꯥꯒꯤ ꯑꯦꯔꯤꯌꯥꯗ ꯆꯪꯉꯅꯨ ꯍꯥꯏꯁꯦ ꯑꯗꯨꯝ ꯍꯥꯏꯔꯝꯃꯅꯤ꯫ ꯂꯩꯔꯦꯀꯣ ꯍꯧꯖꯤꯛꯇꯤ꯫ ꯑꯩꯈꯣꯏ ꯃꯁꯦꯜꯁꯤ ꯆꯪꯅꯕ ꯌꯥꯗꯕ, ꯎꯅꯕ ꯌꯥꯗꯕ ꯀꯥꯡꯕꯨ ꯑꯃ ꯑꯣꯏꯅ ꯑꯩꯈꯣꯏꯁꯤ ꯂꯩꯔꯦ꯫ ꯑꯗꯨꯒꯗꯤ ꯃꯅꯤꯄꯨꯔꯁꯦ ꯀꯌꯥꯝ ꯅꯨꯡꯉꯥꯏꯔꯝꯒꯗꯒꯦ ꯑꯝꯇ ꯌꯦꯡꯉꯨ꯫ ꯑꯩꯈꯣꯏ ꯃꯌꯥꯝꯁꯦ ꯅꯨꯡꯉꯥꯏꯔꯤꯕ꯭ꯔꯥ? ꯍꯤꯡꯕ ꯅꯨꯡꯉꯥꯏꯔꯤꯕ꯭ꯔꯥ? ꯍꯌꯦꯡ ꯂꯝꯕꯤ ꯊꯤꯡꯉꯅꯤ, ꯂꯝꯕꯤ ꯊꯤꯡꯕ ꯍꯧꯔꯦꯗꯅ, ꯄꯨꯡ 48ꯅꯤ ꯊꯤꯡꯗꯣꯏꯁꯦ ꯅꯠꯇ꯭ꯔꯥ? ꯍꯧꯔꯦ꯫ ꯍꯧꯖꯤꯛ ꯑꯥꯗ ꯂꯝꯕꯤꯗ ꯂꯥꯛꯄ ꯃꯌꯥꯝ ꯑꯃ, ꯒꯥꯔꯤ ꯃꯌꯥꯝ ꯑꯃ ꯂꯥꯛꯑꯦ꯫ ꯇꯉꯥꯏ ꯐꯗꯕ ꯄꯣꯠ ꯆꯩ ꯄꯨꯕ ꯒꯥꯔꯤ ꯃꯌꯥꯝ ꯑꯃ ꯂꯥꯛꯑꯦ꯫ 200ꯒꯤ ꯃꯊꯛꯇ ꯄꯜꯂꯒ ꯁꯦꯅꯥꯄꯇꯤꯗ ꯄꯜꯂꯒ ꯂꯩꯔꯦ꯫ ꯀꯥꯡꯕꯨ ꯐꯥꯎ ꯌꯥꯗ꯭ꯔꯦ꯫ ꯒꯚꯔꯟꯃꯦꯟꯠꯅꯁꯨ ꯀꯩꯗꯧꯔꯦ? ꯃꯗꯨꯒꯤꯗꯨ ꯁ꯭ꯀꯣꯔꯠ ꯄꯤꯔꯒ ꯄꯨꯁꯤꯟꯅꯕꯁꯨ ꯍꯣꯠꯅꯗ꯭ꯔꯦ, ꯅꯠꯇ꯭ꯔꯥ? ꯁꯤꯒꯨꯝꯕ ꯃꯌꯥꯝ ꯑꯃꯗ ꯑꯩꯈꯣꯏꯁꯤ ꯏꯟꯗꯤꯌꯥ ꯒꯚꯔꯟꯃꯦꯟꯠꯀ ꯃꯅꯤꯄꯨꯔ ꯒꯚꯔꯟꯃꯦꯟꯠꯅ ꯈꯤꯇꯪ ꯂꯥꯏꯊꯣꯛꯄꯤꯔꯕ, ꯑꯩꯈꯣꯏꯒꯤ ꯁꯤꯇꯤꯖꯦꯟ ꯑꯃ ꯑꯣꯏꯔꯕ꯭ꯔꯥ ꯍꯥꯏꯕ ꯄꯣꯠ ꯑꯃ ꯂꯥꯛꯏ꯫ ꯃꯁꯤꯒꯤ ꯃꯇꯥꯡꯁꯤꯗ ꯑꯩꯈꯣꯏꯗꯁꯨ ꯅꯨꯡꯉꯥꯏꯇꯕ ꯑꯃꯁꯨ ꯐꯥꯎꯔꯦ ꯀꯣ, ꯅꯨꯡꯉꯥꯏꯇꯕ ꯑꯃ ꯐꯥꯎꯔꯦ꯫ ꯑꯗꯨꯅ ꯑꯩꯈꯣꯏꯁꯤ ꯍꯤꯡꯕꯗ ꯅꯨꯡꯉꯥꯏꯇꯕ, ꯂꯩꯕꯗ ꯅꯨꯡꯉꯥꯏꯇꯕ ꯃꯐꯝ ꯑꯃ ꯑꯣꯏꯔꯦ꯫ ꯃꯁꯤ ꯀꯗꯥꯏꯗꯒꯤ ꯊꯣꯔꯛꯏꯅꯣ ꯍꯥꯏꯇꯥꯔꯒꯗꯤ, ꯃꯅꯤꯄꯨꯔ ꯒꯚꯔꯟꯃꯦꯟꯠꯅ ꯄꯥꯏꯒꯗꯕ, ꯃꯅꯤꯄꯨꯔ ꯒꯚꯔꯟꯃꯦꯟꯠꯅ ꯇꯧꯒꯗꯕ ꯃꯊꯧ ꯑꯃ ꯃꯇꯝ ꯁꯥꯡꯅ ꯑꯗꯨꯝ ꯇꯧꯗꯅ ꯂꯥꯛꯈ꯭ꯔꯦꯕ꯫ ꯁꯨꯡꯇꯧ ꯇꯧꯗ꯭ꯔꯕꯅꯤꯀꯣ꯫ ꯂꯣ ꯑꯦꯟ ꯑꯣꯔꯗꯔꯁꯦ ꯀꯅꯥꯒꯤ ꯃꯈꯨꯠꯇ ꯂꯩ? ꯁ꯭ꯇꯦꯠꯀꯤ ꯃꯈꯨꯠꯇ ꯂꯩ꯫ ꯃꯁꯤ ꯇꯧꯍꯧꯕ ꯌꯥꯗꯦ, ꯃꯤꯅ ꯃꯨꯟꯕ ꯌꯥꯗꯦ, ꯅꯠꯇ꯭ꯔꯥ? ꯃꯥꯅ ꯄꯥꯏꯒꯗꯕꯅꯤ꯫ ꯄꯥꯏꯔꯤꯕ ꯂꯣ ꯑꯦꯟ ꯑꯣꯔꯗꯔ, ꯄꯥꯏꯔꯤꯕ ꯃꯥꯒꯤ ꯂꯣ ꯑꯦꯟ ꯑꯣꯔꯗꯔꯗꯣ ꯑꯗꯨ ꯐꯖꯅ ꯉꯥꯛꯄ ꯉꯝꯗ ꯇꯥꯔꯒꯗꯤ ꯂꯩꯄꯥꯛꯇꯨ ꯀꯥꯡꯈꯣꯡ ꯆꯥꯏꯅꯤ ꯑꯁꯤ ꯑꯗꯨꯝ ꯌꯥꯎꯔꯕꯅꯤ꯫ ꯂꯥꯏꯔꯤꯛꯇ ꯌꯥꯎꯔ ꯂꯩꯔꯕꯅꯤ꯫ ꯀꯥꯡꯈꯣꯡ ꯆꯥꯏꯔꯤꯁꯦ ꯀꯩꯅꯣ ꯈꯪꯕ꯭ꯔꯥ? ꯑꯩꯈꯣꯏꯅ ꯂꯣ ꯑꯦꯟ ꯑꯣꯔꯗꯔ ꯉꯥꯛꯄ ꯉꯝꯗꯕꯗꯒꯤ ꯅꯠꯇ꯭ꯔꯣ? ꯑꯗꯨꯅ ꯃꯌꯥꯝꯅ ꯍꯥꯏ, ꯆꯤꯡꯗ ꯂꯩꯔꯤꯕ ꯈꯨꯠꯂꯥꯏ ꯄꯥꯏꯕ ꯀꯥꯡꯕꯨꯁꯤꯡꯁꯦ ꯑꯃꯨꯛꯇꯪ ꯃꯤꯂꯤꯇꯔꯤ ꯀ꯭ꯔꯦꯛꯗꯥꯎꯟ ꯇꯧꯗꯕ ꯌꯥꯔꯣꯏ, ꯐꯥꯗꯕ ꯌꯥꯔꯣꯏ, ꯅꯠꯇ꯭ꯔꯥ? ꯅꯣꯡꯃꯩ ꯂꯧꯈꯠꯇꯕ ꯌꯥꯔꯣꯏ꯫ ꯑꯗꯨ ꯅꯣꯏ ꯀꯔꯤ ꯀꯔꯤ ꯍꯣꯠꯅꯔꯒꯦ ꯁꯤ ꯀꯔꯤꯝ ꯍꯣꯠꯅꯗꯦ ꯍꯧꯖꯤꯛ ꯐꯥꯎꯕ, ꯀꯔꯤꯝ ꯎꯗꯦ ꯑꯩꯈꯣꯏ, ꯅꯠꯇ꯭ꯔꯣ? ꯑꯗꯨ ꯑꯣꯏꯔꯒꯗꯤ ꯑꯗꯨꯝ ꯑꯦꯝꯕꯨꯁ ꯇꯧꯔꯛꯄ ꯇꯥꯕꯅꯤ, ꯈꯨꯜ ꯃꯩ ꯊꯥꯅꯔꯛꯀꯅꯤ ꯍꯧꯖꯤꯛ, ꯅꯠꯇ꯭ꯔꯥ? ꯑꯃꯅ ꯑꯃꯗ ꯑꯦꯇꯦꯛ ꯇꯧꯅꯔꯛꯀꯅꯤ, ꯑꯅꯗꯔ ꯏ ꯅꯥꯏ ꯇꯥꯅꯕ ꯑꯆꯧꯕ ꯋꯥꯊꯣꯛ ꯂꯥꯟꯊꯣꯛ ꯑꯃꯃꯨꯛ ꯊꯣꯛꯂꯛꯑꯅꯦꯕꯀꯣ꯫ ꯁꯨꯃꯥꯏꯅ ꯊꯣꯛꯈꯤꯕ ꯑꯩꯈꯣꯏ ꯀꯥꯡꯂꯨꯞꯀꯤ ꯏꯔꯥꯡ ꯊꯣꯛꯈꯤ ꯇꯥꯔꯒꯗꯤ ꯃꯅꯤꯄꯨꯔꯁꯤ ꯆꯍꯤ ꯀꯌꯥꯅꯣ ꯗꯤꯕꯂꯞꯃꯦꯟꯇ ꯃꯅꯤꯡ ꯍꯟꯗꯣꯏꯁꯦ꯫ ꯑꯗꯨꯅ ꯃꯅꯤꯄꯨꯔꯁꯤ ꯂꯩꯕ ꯅꯨꯡꯉꯥꯏꯕ ꯃꯐꯝ ꯑꯣꯏꯗ꯭ꯔꯦꯅ꯫ ꯑꯣꯅꯔꯦꯕꯜ ꯆꯤꯐ ꯃꯤꯅꯤꯁꯇꯔꯅ ꯃꯥꯒꯤ ꯒꯚꯔꯟꯃꯦꯟꯠꯁꯤ ꯀꯥꯏꯅꯤꯅ ꯀꯤꯕꯗꯒꯤ ꯈꯨꯠ ꯊꯥꯗꯕꯅꯤ ꯍꯥꯏꯕ ꯄꯣꯠꯇꯨꯃꯗꯤ ꯑꯩꯗꯤ ꯂꯩꯔꯝꯃꯣꯏꯅ ꯈꯜꯂꯤ꯫ ꯑꯩꯅ ꯈꯪꯖꯕꯗꯀꯣ, ꯑꯩꯅ ꯈꯟꯖꯕꯗ ꯑꯗꯨꯗꯤ ꯂꯩꯔꯣꯏꯅ ꯈꯜꯂꯤ꯫ ꯑꯗꯣ ꯇꯧꯔꯨꯕ, ꯑꯩꯈꯣꯏꯅ ꯇꯧꯍꯟꯅꯤꯡꯕ ꯃꯌꯥꯝ ꯑꯃ ꯍꯥꯏꯇꯥꯔꯦꯀꯣ, ꯇꯧꯍꯟꯅꯤꯡꯕ ꯃꯌꯥꯝ ꯑꯃꯗꯤ ꯃꯥꯏ ꯒꯚꯔꯟꯃꯦꯟꯠꯁꯤꯅ ꯍꯧꯖꯤꯛ ꯐꯥꯎꯕꯗꯤ ꯑꯩ ꯇꯧꯕ ꯎꯗꯦ꯫ ꯁꯤꯃꯁꯨ ꯅꯥꯈꯩ ꯑꯗꯨꯝ ꯁꯤꯗꯁꯨ ꯃꯔꯨ ꯑꯣꯏꯅ ꯃꯤꯌꯥꯝꯅ ꯇꯧꯍꯟꯅꯤꯡꯕ ꯅꯠꯇꯕ, ꯇꯧꯐꯝ ꯊꯣꯛꯄꯗꯨꯕꯨ ꯇꯧꯍꯟꯕ ꯍꯥꯏꯇꯥꯔꯦ꯫ ꯑꯗꯨꯕꯨꯛꯇ, ꯑꯗꯨꯅꯤ ꯑꯩꯈꯣꯏꯅ ꯇꯧꯕ ꯎꯗꯦ ꯍꯥꯏꯔꯤꯁꯦ꯫ ꯍꯧꯖꯤꯛ ꯌꯦꯡꯕꯤꯔꯣ, ꯃꯤ ꯐꯥꯔꯦ꯫ ꯃꯤ ꯐꯥꯔꯤꯁꯤ ꯑꯗꯨꯝ ꯌꯥꯝ ꯂꯥꯏꯕ ꯁꯤꯝꯄꯜ ꯂꯣꯖꯤꯛꯅꯤ꯫ ꯉꯁꯥꯏ ꯑꯦꯝꯕꯨꯁ ꯇꯧꯔꯦ, ꯃꯤ ꯑꯍꯨꯝ ꯍꯥꯠꯂꯦ, ꯃꯔꯤ ꯁꯣꯛꯑꯦ, ꯈꯨꯗꯛꯇ ꯃꯣꯏ ꯐꯥꯔꯦ꯫ ꯐꯥꯔꯦ ꯅꯠꯇ꯭ꯔꯣ? ꯐꯥꯔꯦ꯫ ꯐꯥꯔꯒꯗꯤ ꯀꯩꯒꯤꯅꯣ ꯃꯣꯏ ꯐꯥꯔꯤꯗꯣ? ꯃꯤ ꯍꯥꯠꯄꯔꯦ, ꯃꯤ ꯍꯥꯠꯂꯦ, ꯀꯥꯡꯕꯨ ꯑꯃꯅ ꯍꯥꯠꯈ꯭ꯔꯦ꯫ ꯑꯗꯨ ꯀꯥꯡꯕꯨ ꯑꯃ, ꯑꯗꯨꯗ ꯍꯥꯠꯂꯤꯕ ꯀꯥꯡꯕꯨꯗꯨ ꯃꯣꯏꯅ ꯑꯣꯏꯔꯝꯃꯅꯤ, ꯃꯣꯏꯒꯤ ꯃꯤ ꯐꯥꯔꯦ, ꯐꯥꯔꯦ꯫ ꯑꯗꯨ ꯀꯔꯤꯒꯤ ꯐꯥꯔꯤꯅꯣ ꯍꯥꯏꯔꯗꯤ, ꯍꯥꯠꯂꯒꯦꯅ ꯐꯥꯔꯤ ꯅꯠꯇ꯭ꯔꯣ? ꯇꯧꯅꯔꯒꯦꯅ ꯇꯧꯅꯔꯤ ꯅꯠꯇ꯭ꯔꯣ? ꯃꯗꯨꯒꯤ ꯄꯥꯎꯗꯨ ꯍꯦꯛ ꯂꯩꯕ ꯀꯥꯟꯗ, ꯃꯗꯨꯗꯅꯦ ꯑꯩꯈꯣꯏꯅ ꯀ꯭ꯔꯦꯛ ꯗꯥꯎꯟ ꯇꯧꯕ ꯍꯥꯏꯔꯤꯁꯤ꯫ ꯃꯁꯤꯗꯅꯦ ꯑꯩꯈꯣꯏ ꯃꯅꯤꯄꯨꯔꯗ ꯀꯔꯤꯒꯤꯅꯣ ꯍꯧꯖꯤꯛ ꯐꯥꯎꯕ ꯑꯩꯈꯣꯏ NSA ꯊꯝꯗ꯭ꯔꯤ ꯀꯔꯤꯒꯤꯅꯣ? ꯑꯩꯅ ꯍꯥꯏꯖꯔꯤꯁꯦꯀꯣ꯫ Then ꯑꯗꯒꯤꯗꯤ ꯀꯃꯥꯏꯅ ꯇꯧꯒꯦꯕꯨ, ꯄꯦꯔꯥ ꯀꯃꯥꯟꯗꯣ ꯃꯌꯥꯝ ꯀꯥꯏ ꯆꯠꯈ꯭ꯔꯦ? ꯅꯍꯥꯟ ꯐꯥꯕꯒꯤꯅꯤ ꯍꯥꯏ, ꯃꯩꯇꯩ ꯐꯥꯕꯒꯤꯅꯤ ꯍꯥꯏꯗꯤ ꯊꯋꯥꯏ ꯌꯥꯎꯈ꯭ꯔ ꯄꯣꯠꯅꯤ, ꯅꯠꯇ꯭ꯔꯥ? ꯑꯁꯣꯝ ꯅꯥꯀꯟꯗ ꯇꯧꯔꯤꯕ ꯀꯨꯀꯤꯒꯤ ꯇꯦꯔꯣꯔꯤꯁ ꯃꯌꯥꯝꯅ ꯇꯧꯔꯤꯕ ꯃꯌꯥꯝꯁꯤꯡ, then ꯑꯗꯩ ꯑꯁꯨꯛ ꯇꯧꯔꯤꯕ ꯃꯌꯥꯝꯁꯤꯗꯤ ꯃꯣꯏ ꯀꯔꯤꯝꯇ ꯃꯤꯠꯌꯦꯡ ꯆꯪꯗꯗꯤ ꯃꯣꯏꯁꯨ ꯑꯗꯨꯝ ꯂꯧꯇꯨꯅꯕ ꯌꯥꯎꯏ ꯍꯥꯏꯔꯣꯏꯗ꯭ꯔꯣ? ꯍꯥꯏꯐꯝ ꯊꯣꯛꯇꯕ꯭ꯔꯥꯕ? ꯑꯗꯨꯅ ꯁꯤꯅꯅꯦ ꯉꯁꯥꯏ ꯑꯩ ꯍꯥꯏꯖꯩꯗꯣ, ꯑꯩꯈꯣꯏꯅ ꯇꯧꯍꯟꯅꯤꯡꯕ ꯄꯣꯠ ꯑꯃꯗꯤ ꯑꯩꯈꯣꯏꯅ ꯃꯣꯏ ꯒꯚꯔꯟꯃꯦꯟꯠꯁꯤꯅ ꯏꯇꯧ ꯇꯧꯕꯁꯤ ꯎꯗꯦ ꯍꯥꯏꯕ ꯄꯣꯠ ꯑꯃ ꯂꯥꯛꯑꯦ꯫ ꯑꯗꯨꯅ ꯑꯩꯈꯣꯏꯗꯤ ꯈꯪꯉꯦ, ꯁꯤꯔꯅꯤ ꯈꯪꯉꯦ ꯑꯗꯨꯝ꯫ ꯅꯤꯌꯣꯝ ꯃꯤ ꯃꯁꯥꯅ ꯇꯥꯕꯅꯤ, ꯑꯗꯨꯝ ꯍꯥꯠꯈ꯭ꯔꯅꯤꯁꯦ ꯑꯗꯨꯝ ꯈꯪꯈ꯭ꯔꯕꯅꯤ ꯑꯩꯈꯣꯏ ꯑꯗꯨꯝ꯫ ꯃꯁꯤ ꯄꯣꯠꯁꯤ ꯌꯦꯡꯕꯤꯔꯣ꯫ ꯑꯩꯈꯣꯏꯒꯤ 2023ꯒꯤ ꯖꯨꯂꯥꯏꯒꯤ ꯇꯥꯡ 6ꯇ ꯂꯤꯟꯊꯣꯏꯉꯝꯕꯤꯒ ꯀꯣ, ꯍꯦꯃꯥꯟꯖꯤꯠ ꯀꯧꯕ ꯑꯃꯒ, ꯑꯉꯥꯡ ꯃꯆꯥ, ꯅꯨꯄꯤ ꯃꯆꯥ ꯑꯃꯒ ꯅꯨꯄꯥ ꯃꯆꯥ ꯑꯃꯒ ꯐꯥꯏꯀꯣ, ꯐꯥꯏꯀꯣ꯫ ꯅꯧꯈ꯭ꯔꯕ ꯑꯉꯥꯡ ꯉꯥꯛꯇꯅꯤ꯫ ꯀꯔꯤꯝ ꯈꯪꯄꯣꯟꯇꯦ, ꯇꯥꯏꯕꯪꯄꯥꯟ ꯀꯩꯅꯣ ꯈꯪꯄꯣꯟꯇꯦ꯫ ꯑꯗꯨ ꯆꯪꯁꯤꯜꯂꯨꯕꯗꯒꯤ ꯐꯥꯔꯦ꯫ ꯐꯥꯀꯥꯟꯗ ꯃꯣꯏ ꯁꯤꯟꯅꯔꯛꯇꯦ, ꯅꯠꯇ꯭ꯔꯥ? ꯃꯥꯡꯈ꯭ꯔꯦꯅ ꯍꯥꯏ꯫ ꯃꯥꯡꯈꯤꯕꯗꯨ ꯀꯃꯥꯏꯅ ꯃꯥꯡꯈꯤꯅꯣ, ꯀꯃꯥꯏꯅ ꯃꯥꯡꯈꯤꯅꯣ? ꯕꯤꯁꯦꯟꯄꯨꯔ ꯑꯃ ꯆꯠꯈꯤꯕ ꯎꯏꯌꯦꯅ ꯍꯥꯏꯅꯔꯛꯑꯦ ꯃꯌꯥꯝ, ꯅꯠꯇ꯭ꯔꯥ? ꯂꯥꯁꯇ ꯑꯁꯤꯕꯒꯤ ꯐꯣꯇꯣ ꯊꯥꯗꯣꯔꯛꯏ꯫ ꯁꯤꯔꯒ ꯇꯥꯔꯤꯕ ꯃꯐꯝꯗꯨ ꯐꯣꯇꯣꯗꯨꯗ ꯌꯦꯡꯉꯤ ꯅꯠꯇ꯭ꯔꯣ? ꯈꯪꯉꯤ ꯅꯠꯇ꯭ꯔꯣ? ꯑꯩꯈꯣꯏ ꯃꯌꯥꯝ ꯄꯨꯝꯅꯃꯛ ꯀꯔꯥꯏꯋꯥꯏꯗꯅꯣ ꯈꯪꯉꯤ ꯅꯠꯇ꯭ꯔꯣ? ꯃꯤ ꯀꯌꯥ ꯐꯥꯏ? ꯃꯤ ꯇꯔꯨꯛ ꯐꯥꯏ, ꯑꯉꯥꯡ ꯑꯅꯤ ꯑꯃ ꯌꯥꯎꯔꯤ ꯅꯠꯇ꯭ꯔꯣ? ꯐꯥꯔꯤꯕ ꯃꯌꯥꯝꯗꯨꯅ ꯑꯁꯤꯕ ꯍꯛꯆꯥꯡꯗꯨ ꯁꯤꯗ ꯂꯩꯔꯦꯅ ꯀꯔꯤ ꯄꯨꯊꯣꯛꯄ ꯉꯝꯗꯦ? ꯂꯣꯏ ꯄꯨꯊꯣꯛ ꯉꯝꯗꯦ ꯅꯠꯇ꯭ꯔꯥ? ꯑꯗꯨ ꯏꯟꯗꯤꯌꯥꯗ ꯑꯣꯏꯔꯨꯗꯅ, ꯑꯩꯈꯣꯏꯁꯤ ꯏꯟꯗꯤꯌꯥ ꯅꯠꯇꯒꯨꯝꯕꯅꯤꯀꯣ ꯇꯧꯔꯤꯁꯦ꯫ ꯗꯦꯜꯂꯤꯗ ꯉꯝꯒꯗ꯭ꯔꯥ, ꯕꯤꯍꯥꯔꯗ ꯉꯝꯒꯗ꯭ꯔꯥ, UPꯗ ꯉꯝꯒꯗ꯭ꯔꯥ? ꯑꯩꯈꯣꯏꯁꯤ ꯀꯌꯥꯝ ꯁꯥꯊꯤꯅ ꯍꯟꯊꯕ ꯊꯥꯛꯇ ꯌꯦꯡꯈ꯭ꯔꯕ ꯃꯤꯠꯌꯦꯡ ꯑꯃꯅꯣ? ꯁꯦꯟꯇ꯭ꯔꯦꯜ ꯑꯦꯖꯦꯟꯁꯤ ꯃꯌꯥꯝ ꯇꯨꯃꯤꯟꯅ ꯂꯩ꯫ ꯑꯗꯨꯁꯨ ꯁꯤꯁꯨ NIA ꯅꯠꯇ꯭ꯔꯣ? ꯄꯨꯊꯣꯛꯄ ꯉꯝꯈꯤꯕ꯭ꯔꯥ? ꯍꯧꯖꯤꯛ ꯀꯔꯤꯒꯤ ꯉꯝꯗꯦ? ꯅꯠꯇ꯭ꯔꯣ? ꯑꯗꯩꯗ ꯅꯣꯏꯅ ꯐꯥꯔ ꯄꯨꯕ ꯃꯌꯥꯝꯁꯤ ꯌꯦꯡꯉꯨꯀꯣ꯫ ꯑꯁꯣꯝ ꯅꯥꯀꯟꯗꯁꯨ, ꯖꯤꯔꯤꯕꯥꯝ ꯂꯣꯝꯗꯁꯨ ꯑꯉꯥꯡ ꯃꯌꯥꯝ ꯑꯃ, ꯅꯨꯄꯤ ꯑꯉꯥꯡ ꯃꯌꯥꯝ ꯌꯥꯎ ꯐꯥꯔ ꯄꯨꯔꯒ ꯃꯌꯥꯝꯅ ꯊꯥꯗꯣꯛꯎ, ꯊꯥꯗꯣꯛꯎ, ꯊꯥꯗꯣꯛꯎ ꯂꯥꯎꯔꯤ ꯅꯠꯇ꯭ꯔꯥ? ꯑꯗꯨꯝ ꯍꯥꯠꯇꯣꯛꯏ ꯅꯠꯇ꯭ꯔꯣ? ꯇꯥꯔꯣꯏ ꯁꯤ ꯑꯗꯨꯝ ꯈꯪꯉꯕ ꯅꯠꯇ꯭ꯔꯣ? ꯁꯤꯒꯤ ꯄꯔꯥ ꯃꯌꯥꯝꯁꯤꯡꯁꯤ ꯂꯣꯏꯅ ꯈꯪꯉꯀꯥꯟꯗ ꯐꯥꯔꯦ ꯍꯥꯏꯔꯒꯗꯤ ꯈꯨꯗꯛꯇ ꯑꯣꯄꯔꯦꯁꯟ ꯇꯧꯒꯗꯕꯅꯦꯕ꯫ ꯈꯨꯗꯛꯇ ꯊꯥꯖꯤꯟꯒꯗꯕꯅꯦꯕ, ꯅꯠꯇ꯭ꯔꯣ? ꯑꯁꯥꯝ ꯔꯥꯏꯐꯜ ꯀꯩꯗꯧ ꯂꯩ? ꯅꯠꯇ꯭ꯔꯥ? ꯑꯁꯥꯝ ꯔꯥꯏꯐꯜꯒꯤ ꯑꯦꯔꯤꯌꯥꯅꯤ, 33 ARꯒꯤ ꯑꯦꯔꯤꯌꯥꯅꯤ, ꯅꯠꯇ꯭ꯔꯥ? ꯃꯣꯏ ꯀꯩꯗꯧ ꯂꯩ? ꯑꯗ ꯑꯦꯝꯕꯨꯁ ꯇꯧꯔꯦ, ꯑꯦꯝꯕꯨꯁ ꯇꯧꯔꯦ ꯃꯤꯗꯣ ꯀꯅꯥꯅꯣ? ꯈꯨꯗꯛꯇ ꯇꯥꯟꯅꯔ ꯐꯥꯅ ꯍꯣꯠꯅꯒꯗꯕꯅꯤ, ꯅꯠꯇ꯭ꯔꯥ? ꯃꯥꯌꯣꯛꯅꯒꯗꯕꯅꯤ, ꯊꯦꯡꯅꯒꯗꯕꯅꯤ꯫ Then ꯃꯤ ꯐꯥꯈ꯭ꯔꯦ, ꯐꯥꯔꯦ ꯃꯤꯗꯣ ꯀꯅꯥꯅꯣ? ꯀꯅꯥ ꯀꯅꯥꯅꯣ ꯁꯛ ꯈꯪꯗꯣꯛꯀꯅꯤ꯫ ꯑꯗꯣ ꯀꯥꯏꯗ ꯄꯨꯈ꯭ꯔꯦ ꯁꯤ ꯃꯊꯛꯇ ꯀꯣꯏꯄꯥꯏ ꯄꯥꯏꯗꯅ ꯀꯣꯏꯊꯤ ꯊꯤ ꯌꯥꯔꯕ ꯄꯣꯠ ꯅꯠꯇ꯭ꯔꯣ? ꯑꯗꯨꯁꯨ ꯇꯧꯗꯦ꯫ ꯁꯤꯅꯦꯕꯀꯣ꯫ ꯑꯗꯨꯒꯗꯤ ꯃꯅꯤꯄꯨꯔꯁꯤ ꯍꯧꯖꯤꯛ ꯑꯅꯧꯕ ꯃꯩ ꯑꯃꯃꯨꯛ ꯆꯥꯛꯑꯅꯤ, ꯅꯠꯇ꯭ꯔꯣ? ꯍꯧꯖꯤꯛ ꯃꯩ ꯆꯥꯛꯄ ꯐꯤꯕꯝꯗ ꯂꯩꯔꯦꯕꯀꯣ꯫ ꯁꯤꯗ ꯒꯚꯔꯟꯃꯦꯟꯠꯅ ꯀꯅꯥꯗꯅꯣ ꯑꯃꯨꯛ ꯊꯦꯝꯗꯣꯏꯁꯦ? ꯀꯅꯥ ꯊꯦꯝꯗꯣꯏꯅꯣ? ꯀꯅꯥꯗ ꯑꯃꯨꯛ ꯍꯥꯏꯗꯣꯏꯅꯣ? ꯅꯣꯏ ꯏꯔꯥꯡꯁꯦ ꯍꯧꯕꯤꯅꯨ, ꯑꯗꯨꯅ ꯏꯔꯥꯡꯁꯤ ꯂꯣꯏꯁꯤꯜꯂꯁꯤ, ꯑꯩꯈꯣꯏ ꯃꯁꯦꯟ ꯅꯨꯡꯁꯤꯅꯁꯤꯁꯦ ꯀꯃꯥꯏ ꯁꯨꯝ ꯍꯥꯏ, ꯁꯨꯝ ꯍꯥꯏꯔ ꯍꯥꯏꯔ ꯆꯠꯂꯒ ꯑꯩꯈꯣꯏ ꯍꯧꯖꯤꯛ ꯑꯣꯏꯗꯣꯔꯤꯕ꯭ꯔꯥꯕ? ꯌꯥꯔꯣꯏ꯫ ꯑꯥꯏꯔꯟ ꯍꯦꯟ ꯑꯃ ꯗꯔꯀꯥꯔ ꯑꯣꯏ ꯃꯅꯤꯄꯨꯔꯗ꯫ ꯃꯅꯤꯄꯨꯔꯗ ꯊꯣꯛꯏꯕ ꯏꯔꯥꯡꯁꯦ ꯃꯁꯤ ꯂꯣꯏꯁꯤꯟꯒꯦ ꯍꯥꯏꯇꯥꯔꯒꯗꯤ ꯃꯅꯤꯄꯨꯔ ꯒꯚꯔꯟꯃꯦꯟꯠ ꯏ ꯊꯛꯄ ꯑꯃ ꯆꯪꯉꯤ꯫ ꯏ ꯊꯛꯄ ꯉꯝꯗ꯭ꯔꯕ ꯒꯚꯔꯟꯃꯦꯟꯠꯇꯣ ꯃꯅꯤꯄꯨꯔꯗ ꯏꯔꯥꯡ ꯂꯣꯏꯁꯤꯟꯕ ꯉꯝꯃꯣꯏ꯫ ꯃꯂꯥ ꯄꯥꯏꯔꯒ ꯀꯣ ꯂꯥꯏ ꯅꯤꯡꯕ ꯌꯥꯔꯣꯏ꯫ ꯁꯤꯗ ꯅꯣꯡꯃꯩꯅꯤ ꯄꯥꯏꯔꯤꯁꯤꯡꯗꯣ, ꯄꯥꯏꯔꯤꯕ ꯅꯣꯡꯃꯩꯁꯤꯡꯗꯣ ꯀꯩꯗꯧꯔꯦ? ꯇꯤꯡꯈꯪ ꯑꯃꯗ ꯌꯨꯔꯗꯤ ꯇꯤꯡꯈꯪ ꯑꯃꯗ ꯍꯜꯂꯨ ꯍꯥꯏꯗꯥꯏꯅꯦ? ꯍꯥꯏꯗꯥꯏꯅꯦ? ꯐꯖꯅ ꯍꯥꯏꯔꯦꯗꯅ, ꯈꯨꯠꯂꯥꯏ ꯊꯥꯗꯣꯛꯑꯣꯅ ꯀꯌꯥꯔꯛ ꯑꯄꯤꯜ ꯇꯧꯔꯦ, ꯊꯥꯗꯣꯛꯇ꯭ꯔꯦ ꯅꯠꯇ꯭ꯔꯥ? ꯑꯗꯨꯗꯤ ꯅꯈꯣꯏꯒꯤ ꯇꯧꯐꯝ ꯊꯣꯛꯄ ꯅꯊꯧꯗꯣ ꯇꯧꯔꯣ ꯍꯥꯏꯕ ꯅꯠꯇ꯭ꯔꯣ? ꯑꯗꯨ ꯇꯧꯔꯣꯏ ꯍꯥꯏꯇꯥꯔꯒꯗꯤ ꯑꯩꯈꯣꯏ ꯃꯤꯆꯝ ꯃꯤꯌꯥꯝꯒꯤ ꯄꯨꯟꯁꯤꯗꯤ ꯅꯣꯡꯃ ꯅꯣꯡꯃꯒꯤ ꯇꯝꯕ ꯉꯝꯗꯕ ꯐꯤꯕꯝꯗ ꯂꯩꯁꯜꯂꯛꯑꯦ꯫ ꯑꯋꯥꯕꯁꯤ ꯑꯗꯨꯛꯀꯤ ꯃꯇꯤꯛ ꯋꯥꯕꯒꯤ ꯐꯤꯕꯝꯗ ꯂꯥꯛꯑꯦꯀꯣ, ꯅꯠꯇ꯭ꯔꯥ? ꯍꯧꯖꯤꯛꯇꯤ ꯀꯥꯡꯕꯨ ꯑꯍꯨꯝ ꯊꯣꯛꯑꯦ, ꯆꯪꯂ ꯌꯥꯅꯗ꯭ꯔꯦ, ꯅꯠꯇ꯭ꯔꯥ? ꯑꯩꯈꯣꯏꯁꯤ ꯁꯤꯒꯤ ꯐꯤꯕꯝꯗ ꯂꯥꯛꯑꯀꯥꯟꯗ ꯑꯩꯈꯣꯏꯅ ꯒꯚꯔꯟꯃꯦꯟꯠꯇ ꯀꯔꯤ ꯍꯥꯏꯌꯨ ꯍꯥꯏꯅꯣ? ꯀꯔꯤ ꯐꯖꯕ ꯍꯥꯏꯌꯨ ꯍꯥꯏꯅꯣ? ꯅꯨꯃꯤꯠ 100ꯅꯤ ꯒꯚꯔꯟꯃꯦꯟꯠ ꯑꯣꯏꯔꯕꯅꯤ, 100ꯅꯤ ꯍꯧꯈ꯭ꯔꯕꯅꯤ, ꯅꯠꯇ꯭ꯔꯥ? ꯍꯧꯖꯤꯛ ꯑꯩꯈꯣꯏꯅ ꯒꯚꯔꯟꯃꯦꯟꯠꯁꯤꯗ ꯀꯔꯤ ꯍꯥꯏꯖꯧ ꯍꯥꯏꯕꯅꯣ, ꯅꯠꯇ꯭ꯔꯥ? ꯌꯦꯡꯈꯤꯁꯤ ꯍꯥꯏꯕ꯭ꯔꯥ? ꯑꯩꯈꯣꯏ ꯑꯗꯨꯝ ꯉꯥꯏꯈꯣ ꯍꯥꯏꯕ꯭ꯔꯥ? ꯅꯠꯇ꯭ꯔꯒꯅ ꯑꯩꯈꯣꯏ ꯖꯁ ꯑꯄꯤꯜ ꯇꯧꯔꯒ ꯑꯩꯈꯣꯏ ꯀꯟꯅ ꯍꯣꯠꯅꯕꯤꯌꯣꯅ ꯍꯥꯏꯁꯤ ꯍꯥꯏꯕ꯭ꯔꯥ? ꯀꯃꯥꯏꯅ ꯇꯧꯁꯤ ꯍꯥꯏꯕꯅꯣ? ꯁꯤ ꯒꯚꯔꯟꯃꯦꯟꯠꯅ ꯂꯦꯞꯄꯤꯌꯣꯅ ꯑꯩ ꯁꯨꯃꯥꯏꯅ ꯍꯥꯏꯅꯤꯡꯉꯤ꯫